ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯁꯦꯜ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ ꯆꯃꯉꯥꯒ ꯀꯨꯟꯁꯨꯕ ꯁꯔꯨꯛꯗ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯅꯣꯡꯁꯥꯕ ꯆꯤꯡꯂꯥꯏ ꯑꯃꯗꯤ ꯃꯨꯔꯦꯡ ꯆꯤꯡꯂꯥꯏ ꯃꯈꯣꯏ ꯑꯅꯤꯅ ꯁꯥꯊꯧꯕ ꯍꯥꯏꯔꯤꯕ ꯈꯣꯌꯨꯝ ꯍꯤꯡꯆꯥꯕꯁꯤꯒꯤ ꯅꯥꯀꯜ ꯑꯣꯏꯌꯦꯇ ꯍꯥꯏꯗꯨꯅ ꯃꯌꯥꯗꯒꯤ ꯃꯩꯕꯨꯜ ꯀꯥꯝꯗꯨꯅ ꯇꯝꯊꯤꯔꯕ ꯃꯩꯁꯥ ꯀꯌꯥ ꯐꯪꯍꯟꯗꯅ ꯁꯥꯊꯧꯕ ꯈꯣꯌꯨꯝ ꯂꯥꯏꯅ ꯇꯥꯏꯕꯪ ꯃꯤꯑꯣꯏꯕꯒꯤ ꯈꯨꯟꯁꯤꯡ ꯃꯥꯡꯍꯟ ꯇꯥꯛꯍꯜꯂꯤꯕꯁꯤꯗ ꯃꯈꯣꯏꯅ ꯑꯌꯦꯠ ꯑꯄꯟ ꯀꯌꯥꯁꯨ ꯄꯤꯔꯔꯦ ꯑꯗꯨꯕꯨ ꯁꯥꯊꯧꯕ ꯈꯣꯌꯨꯝ ꯂꯥꯏ ꯆꯤꯡꯂꯥꯏꯁꯤꯡ ꯑꯁꯤꯗ ꯈꯨꯠ ꯊꯥꯕꯒꯤ ꯃꯍꯨꯠꯇ ꯑꯀꯣꯏꯕꯁꯤꯗ ꯑꯃꯥꯏꯕ ꯇꯣꯂꯦꯟ ꯑꯗꯨ ꯂꯩꯕ꯭ꯔꯥ ꯃꯍꯥꯛꯅ ꯀꯔꯤ ꯈꯨꯗꯣꯡꯆꯥꯕ ꯂꯧꯔꯛꯀꯗꯒꯦ ꯍꯥꯏꯕꯗꯨ ꯑꯣꯏꯅ ꯂꯦꯞꯊꯣꯛꯇꯨꯅ ꯌꯦꯡꯂꯒ ꯂꯩ ꯁꯤꯡꯂꯥꯏ ꯑꯅꯤ ꯑꯗꯨꯅ ꯂꯩꯖꯕꯤ ꯊꯥꯗꯨꯅ ꯃꯌꯥꯗꯒꯤ ꯃꯩꯕꯨꯜ ꯎꯔꯪ ꯎꯔꯪ ꯀꯥꯝꯗꯨꯅ ꯁꯥꯊꯧꯕ ꯈꯣꯌꯨꯝ ꯂꯥꯏꯁꯤꯗ ꯃꯩꯆꯥꯛ ꯐꯪꯅꯕ ꯍꯥꯏꯗꯨꯅ ꯍꯣꯠꯅꯔꯤ ꯑꯗꯨꯕꯨ ꯁꯤꯡꯂꯥꯏ ꯑꯅꯤꯗꯨꯒꯤ ꯃꯌꯥꯗꯨꯗꯒꯤ ꯀꯥꯝꯕꯒꯤ ꯃꯩꯆꯥꯛ ꯑꯗꯨꯗꯤ ꯁꯥꯊꯧꯕ ꯈꯣꯌꯨꯝ ꯂꯥꯏꯁꯤꯗꯗꯤ ꯃꯇꯨ ꯇꯨꯒꯨ ꯈꯔ ꯆꯥꯛꯄ ꯅꯠꯇꯅ ꯃꯩꯁꯥ ꯊꯣꯏꯅ ꯐꯥꯎꯗꯕꯒꯤ ꯃꯑꯣꯡꯗ ꯇꯧꯏ ꯑꯃꯥꯏꯕ ꯇꯣꯂꯦꯟ ꯑꯃꯗꯤ ꯃꯤꯀꯣꯛ ꯃꯤꯔꯦꯜ ꯄꯨꯡꯃꯌꯣꯜ ꯁꯤꯗꯕꯒꯤ ꯑꯄꯨꯟꯕ ꯍꯛꯆꯥꯡꯅ ꯄꯨꯜꯂꯕ ꯃꯈꯨꯠ ꯌꯦꯠ ꯊꯪꯕꯗꯨꯗ ꯌꯣꯜꯍꯤꯡ ꯌꯥꯏ ꯃꯩꯔꯦꯜ ꯆꯤꯔꯣꯡꯕ ꯄꯥꯏꯗꯨꯅ ꯁꯥꯊꯧꯕ ꯈꯣꯌꯨꯝ ꯂꯥꯏꯒꯤ ꯃꯇꯨꯡ ꯑꯗꯣꯝꯗ ꯄꯥꯏꯁꯤꯜꯂꯛꯂꯤꯕꯗꯨ ꯃꯗꯨꯁꯨ ꯑꯔꯦꯝꯕ ꯇꯥꯔꯦ ꯁꯥꯊꯧꯕ ꯈꯣꯌꯨꯝ ꯂꯥꯏꯅ ꯎꯈ꯭ꯔꯦ ꯑꯃꯥꯏꯕ ꯇꯣꯂꯦꯟ ꯑꯩꯒꯤ ꯃꯥꯏꯀꯩ ꯇꯝꯅ ꯅꯪꯅ ꯄꯥꯏꯁꯤꯟꯖꯔꯛꯂꯤꯕꯗꯣ ꯑꯔꯦꯝꯕꯅꯤ ꯑꯩꯒꯤ ꯌꯥꯏ ꯈꯣꯔꯤꯃ ꯁꯤꯡꯖꯪꯒꯤ ꯃꯌꯥꯏ ꯃꯄꯥꯁꯤꯗ ꯃꯊꯧ ꯃꯆꯦꯜ ꯑꯃꯈꯛ ꯅꯍꯥꯛꯅ ꯀꯦꯜꯍꯟꯈꯤꯕ ꯉꯝꯕ ꯅꯠꯇꯅ ꯑꯇꯩ ꯀꯔꯤꯒꯤꯗꯤ ꯉꯝꯂꯨꯒꯅꯤ ꯑꯩꯅꯁꯨ ꯑꯃꯨꯛꯀ ꯍꯟꯅ ꯑꯔꯣꯏꯕ ꯍꯥꯏꯔꯤꯕꯁꯤꯅꯤ ꯃꯤꯔꯝꯂꯦꯟ ꯑꯁꯤ ꯊꯥꯗꯣꯛꯂꯒ ꯅꯍꯥꯛ ꯑꯇꯣꯞꯄ ꯇꯥꯏꯕꯪꯄꯥꯜ ꯑꯃꯗ ꯆꯠꯆꯈ꯭ꯔꯣ ꯃꯗꯨꯅ ꯅꯪꯒꯤ ꯅꯊ꯭ꯋꯥꯏ ꯍꯤꯡꯒꯅꯤ ꯀꯔꯤꯁꯨ ꯂꯩꯇ꯭ꯔꯕ ꯇꯤꯟ ꯀꯥꯡ ꯅꯍꯥꯛꯀ ꯑꯩꯒ ꯂꯝꯕꯥꯅꯕ ꯄꯥꯝꯗꯦ ꯅꯪꯕꯨ ꯃꯥꯒꯤ ꯃꯇꯝꯗꯗꯤ ꯑꯩꯅ ꯍꯥꯠꯅꯤꯡꯅ ꯄꯣꯛꯈꯤꯕꯅꯤ ꯅꯪꯁꯤꯕꯨ ꯃꯔꯨ ꯐꯨꯛꯅ ꯃꯥꯡꯍꯟꯒꯦ ꯍꯥꯏꯗꯨꯅꯁꯨ ꯈꯟꯈꯤꯕꯅꯤ ꯑꯗꯨꯕꯨ ꯇꯁꯦꯡꯅ ꯑꯩꯅ ꯇꯥꯏꯕꯪꯄꯥꯜ ꯑꯁꯤꯗ ꯁꯥꯐꯣꯡꯂꯛꯂꯕ ꯃꯇꯝꯗ ꯅꯪꯒꯤ ꯇꯨꯁꯣꯜꯂꯕ ꯍꯌꯤꯡ ꯈꯣꯡꯌꯥꯡꯗꯤ ꯑꯃꯨꯛ ꯉꯔꯪ ꯉꯔꯪ ꯉꯪꯕ ꯈꯛꯇ ꯉꯝꯖꯕ ꯅꯄꯥꯡꯒꯜ ꯑꯗꯨꯗ ꯑꯩ ꯈꯨꯠ ꯊꯥꯅꯤꯡꯗ꯭ꯔꯦ ꯑꯁꯣꯟꯕꯗ ꯑꯩ ꯈꯨꯠ ꯊꯥꯗꯦ ꯃꯤꯔꯝꯂꯦꯟ ꯑꯁꯤꯕꯨ ꯊꯥꯗꯣꯛꯂꯦ ꯍꯥꯏꯔꯒ ꯌꯥꯝꯅ ꯊꯨꯅ ꯆꯠꯆꯈ꯭ꯔꯣ ꯑꯃꯥꯏꯕ ꯇꯣꯂꯦꯟ ꯍꯥꯏꯗꯨꯅ ꯅꯣꯛꯂꯤ ꯑꯃꯥꯏꯕ ꯇꯣꯂꯦꯟ ꯑꯃꯗꯤ ꯃꯤꯀꯣꯛ ꯃꯤꯔꯦꯜ ꯄꯨꯡꯃꯌꯣꯜ ꯁꯤꯗꯕꯒꯤ ꯁꯑꯣꯡ ꯁꯕꯥꯜ ꯑꯗꯣ ꯃꯈ꯭ꯌꯥ ꯀ꯭ꯔꯛ ꯀ꯭ꯔꯛ ꯁꯤꯠꯂꯒ ꯃꯈꯨꯠ ꯑꯅꯤ ꯑꯗꯨꯅ ꯁꯦꯠꯅ ꯄꯥꯏꯔꯒ ꯌꯣꯠꯂꯤꯡ ꯌꯥꯏ ꯃꯤꯔꯦꯜ ꯁꯤꯔꯣꯡꯕꯗ ꯑꯩꯕꯨ ꯀꯔꯤꯁꯨ ꯂꯩꯇꯅ ꯉꯥꯡꯕ ꯁꯥꯔꯤ ꯂꯉꯣ ꯂꯪꯗꯥꯏ ꯑꯅꯤꯅ ꯄꯨꯟꯁꯤꯜꯂꯕ ꯁꯑꯣꯡ ꯁꯕꯥꯅꯤ ꯍꯥꯏꯕꯁꯤ ꯀꯥꯎꯕ꯭ꯔꯥ ꯁꯥꯊꯧꯕ ꯈꯣꯌꯨꯝ ꯂꯥꯏ ꯉꯁꯤꯗꯤ ꯅꯪ ꯈꯪꯒꯅꯤꯗꯅ ꯅꯪꯕꯨ ꯑꯩꯅ ꯃꯥꯏꯊꯤꯗ꯭ꯔꯤ ꯐꯥꯎꯕ ꯂꯦꯞꯄ ꯂꯩꯇꯅ ꯁꯥ ꯃꯌꯨꯡ ꯂꯩꯗꯅ ꯃꯤꯀꯨꯞꯁꯤꯗꯒꯤ ꯂꯝꯕꯥꯅꯔꯒꯗꯕꯅꯤ ꯑꯌꯨꯡ ꯁꯤꯔꯕ ꯍꯥꯏꯗꯅ ꯃꯆꯤꯜ ꯑꯗꯨꯗ ꯁꯣꯟꯅ ꯌꯣꯠꯂꯤꯡ ꯌꯥꯏ ꯃꯩꯔꯦꯜ ꯆꯤꯔꯣꯡꯕꯗ ꯄꯥꯏꯔꯒ ꯁꯥꯊꯧꯕ ꯈꯣꯌꯨꯝ ꯂꯥꯏꯒꯤ ꯃꯥꯏꯀꯩ ꯇꯝꯅ ꯅꯨꯡꯁꯤꯠꯀꯤ ꯃꯃꯥꯡ ꯊꯥꯅ ꯄꯥꯏꯁꯤꯜꯂꯦ ꯑꯃꯥꯏꯕ ꯇꯣꯂꯦꯟ ꯑꯗꯨꯕꯨ ꯌꯥꯝꯅ ꯉꯛꯂꯤꯕꯗꯤ ꯑꯃꯥꯏꯕ ꯇꯣꯂꯦꯟꯅ ꯄꯥꯏꯁꯤꯜꯂꯛꯂꯤꯕ ꯃꯥꯏꯀꯩ ꯑꯗꯨꯗ ꯌꯥꯏ ꯈꯣꯔꯦꯝꯕ ꯁꯤꯡꯖꯪꯅ ꯑꯃꯥꯏꯕ ꯇꯣꯂꯦꯟꯒꯤ ꯃꯁꯥ ꯑꯁꯤꯕꯨ ꯀꯛꯊꯔꯦꯒ ꯍꯥꯏꯗꯨꯅ ꯁꯥꯊꯧꯕꯁꯤꯅ ꯍꯥꯏꯊꯔꯛꯄ ꯑꯗꯨꯕꯨ ꯀꯔꯤꯒꯨꯝꯕ ꯌꯥꯏ ꯈꯣꯔꯦꯝꯕ ꯁꯤꯡꯖꯪ ꯑꯁꯤꯅ ꯇꯣꯂꯦꯟ ꯑꯃꯗꯤ ꯃꯤꯀꯣꯛ ꯃꯤꯔꯦꯜ ꯄꯨꯡꯃꯌꯣꯜ ꯁꯤꯗꯕꯒꯤ ꯁꯑꯣꯡ ꯁꯕꯥꯜ ꯑꯁꯤꯗ ꯊꯥꯈꯤꯕ ꯇꯥꯔꯕꯗꯤ ꯈꯨꯗꯣꯡꯊꯤꯕ ꯑꯃꯗꯤ ꯊꯣꯛꯀꯗꯧꯔꯤ ꯃꯁꯤꯕꯨ ꯅꯣꯡꯁꯥꯕ ꯆꯤꯡꯂꯥꯏꯅ ꯎꯔꯗꯨꯅ ꯃꯍꯥꯛꯅ ꯑꯃꯥꯏꯕ ꯇꯣꯂꯦꯟꯒꯤ ꯃꯥꯏꯀꯩ ꯇꯝꯅ ꯄꯥꯏꯁꯤꯟꯈ꯭ꯔꯦ ꯑꯗꯨꯒ ꯈꯨꯗꯛꯇ ꯆꯥꯎꯔꯕ ꯌꯥꯏ ꯈꯣꯔꯦꯝꯕ ꯁꯤꯡꯖꯪ ꯃꯇꯤꯛ ꯃꯌꯥꯏ ꯀꯜꯂꯕ ꯂꯨꯝ ꯂꯨꯝ ꯂꯥꯎꯔꯕꯁꯤꯅ ꯃꯈ꯭ꯌꯥꯁꯤꯡꯅ ꯁꯥꯊꯧꯕ ꯈꯣꯌꯨꯝ ꯂꯥꯏꯅ ꯆꯠꯆꯈ꯭ꯔꯣ ꯍꯥꯏꯕ ꯌꯥꯗ꯭ꯔꯕꯗꯤ ꯍꯥꯠꯂꯔꯒꯦ ꯍꯥꯏꯕꯒꯤ ꯃꯇꯥꯒꯨꯝ ꯁꯥꯐꯨꯀꯅ ꯌꯥꯟꯊꯔꯛꯂꯤꯕꯗꯣ ꯑꯃꯥꯏꯕ ꯇꯣꯂꯦꯟꯒꯤ ꯂꯋꯥꯏ ꯀꯣꯛꯇꯣꯛ ꯃꯄꯥ ꯆꯞ ꯆꯥꯔꯤ ꯇꯣꯂꯦꯟꯁꯨ ꯂꯩꯊꯣꯛꯄ ꯅꯪꯂꯣꯏꯗꯕꯒꯤ ꯐꯤꯕꯝꯗ ꯂꯩ ꯃꯇꯝ ꯑꯁꯤꯗ ꯅꯣꯡꯁꯥꯕ ꯆꯤꯡꯂꯥꯏꯅ ꯅꯨꯡꯁꯤꯠꯀꯤ ꯃꯃꯥꯡ ꯊꯥꯅ ꯄꯥꯏꯁꯤꯜꯂꯛꯄꯅ ꯈꯨꯗꯛ ꯑꯁꯤꯗ ꯃꯄꯥ ꯆꯥꯅꯅ ꯍꯥꯏꯊꯔꯛꯂꯤꯕ ꯌꯥꯏ ꯈꯣꯔꯦꯝꯕ ꯁꯤꯡꯖꯪ ꯑꯗꯨꯅ ꯅꯣꯡꯁꯥꯕ ꯆꯤꯡꯂꯥꯏꯒꯤ ꯊꯕꯥꯛ ꯃꯄꯥ ꯑꯁꯤꯗ ꯖꯞ ꯂꯥꯎꯅ ꯌꯥꯟꯈ꯭ꯔꯦ ꯑꯃꯥꯏꯕ ꯇꯣꯂꯦꯟ ꯈꯨꯗꯣꯡꯊꯤꯕ ꯇꯥꯅ ꯊꯋꯥꯏꯒ ꯍꯛꯆꯥꯡꯒ ꯈꯥꯏꯅꯕ ꯌꯥꯕꯒꯤ ꯃꯑꯣꯡꯗ ꯂꯩꯔꯕꯁꯤꯗ ꯅꯣꯡꯁꯥꯕ ꯆꯤꯡꯂꯥꯏ ꯃꯍꯥꯛ ꯑꯣꯏꯅ ꯑꯔꯦꯝꯕꯗ ꯌꯥꯏ ꯈꯣꯔꯦꯝꯕ ꯁꯤꯡꯖꯪ ꯑꯁꯤꯒꯤ ꯃꯌꯥꯗ ꯆꯥꯔꯦ ꯅꯣꯡꯁꯥꯕ ꯆꯤꯡꯂꯥꯏꯗ ꯊꯥꯊꯔꯤꯉꯩ ꯑꯃꯥꯏꯕ ꯇꯣꯂꯦꯟꯗ ꯂꯩꯊꯣꯛꯄ ꯅꯪꯍꯧꯔꯦ ꯃꯥꯒꯤ ꯃꯃꯤꯠꯇ ꯁꯪ ꯁꯪ ꯎꯔꯦ ꯃꯩ ꯍꯧꯅ ꯆꯥꯛꯂꯕ ꯌꯥꯏ ꯈꯣꯔꯦꯝꯕ ꯁꯤꯡꯖꯪꯒꯤ ꯃꯌꯥꯗꯨꯅ ꯅꯣꯡꯁꯥꯕ ꯆꯤꯡꯂꯥꯏꯒꯤ ꯃꯁꯥ ꯇꯪꯈꯥꯏ ꯆꯞ ꯆꯥꯅ ꯌꯥꯟꯊꯔꯛꯂꯦ ꯍꯥꯏꯔꯒ ꯃꯔꯦꯝ ꯂꯩꯃꯥꯏꯒ ꯄꯥꯅꯅ ꯅꯣꯡꯁꯥꯕ ꯆꯤꯡꯂꯥꯏꯁꯨ ꯖꯞ ꯍꯥꯏꯗꯨꯅ ꯌꯥꯟꯁꯤꯟꯈꯤꯕ ꯂꯩꯃꯥꯏꯒ ꯃꯊꯛ ꯃꯈꯥ ꯑꯣꯟꯅ ꯑꯀꯟꯕ ꯁꯥꯐꯨ ꯑꯗꯨꯅ
신장 아두기 마야 땅카이 레이로는 듯 장만이 아마 이바 돌레 마피라 시나 농샤브 싱라이 하이그나 라오르가 막어 공을 깝리 밤바이디 레이저다 마타마시다 모랭 싱라이드 슬레이 토락보다 우하오리 야이 코레마 신장 빠이리바 샤타우브 코임 라야시나 강라브라 마이바 돌렌 하하 아우시키 낭 아이시카나노 하이바 강음 나가네 샷크로살로 나삭 어드 예밍데 쇼라바나하까 람바르닝데 아이리 행사에 땀바 아이코에게 이제 타가다바 타박 아이는 다우닝데 샷 크로살로 아마이바 돌렌 이들노 아두 라이마이드 용신나 마야 땅카이 라이마이드 얀친누를 라이로바 신용 타 라우나라콜라 야이 거레마 신장이 마야드 농샤바 싱라이기 이캥뿡테이테 mafam asirigi samai lei thok laga makha tan taibang mioi bugi khulen sing yan khai thugai na hat pa khun sing mangan haukhri amai ba tolen mapi ta maki makhuda pai ba yoling yai merel sirong badu makhwang yipsin khraga mak singjang maram sauna tari ba nong sa ba singlai ba yan sin kheba mafam adu da pai silai oh ai ge maram nong sa ba singlai hayan amai ba tolen mamita mapira silag nong shaba singlai mathabang pa jeret segain mathabang to kan I buru kamthuk libudu ori amai batole lairong nungodu da paisin kre haire nong shaba singlai du magi leijama pangal puthok laga kolaga pukhalai adu malem lemai de irenjana tar singjang du na sang na khai thaki bagi maram ju sang na tari bedo khap ikhang si prik ka nong shaba singlai du sor kakli ning sa sorado saning da hor mami to ngorong amai ba tolen na sina magpang ni mami mapira sina amai tolen nanai ai aroi ba pung phamadu yaur le nanai ai leijaba sama panga pom na nangina phamda sinara Say lising kaya pun sirak na ba nung saba kauba mapu mahaki kunesa singlai nangya thuai ba sadong kunesa su oiri egi matam yorak leto yang pukpai bi kamnung ki koi langon bi mahakna tawal labat singlai aibu la o haiden kuku thawai mi kauna makuta yang pukpai raga yang kok thakta phawam khapna aibu kaurare amai batole hairek tolena zamamik ado ma nungsina mitlu pirang iroina na yengnaga thangna ba mikut nungsaba singlai miram len taibang pala sibu thadok amai batolen nungsaba singlai bu che na kawana mahang nungsaba singlai haina kaurga o khongna kapli amai batole ngasi amai batolen gi thamoida machet tana khai khriba sigo mamangi matamda mai batolen kairakti apu ko pa amadi mahaki apu ki ma lai khida matamda su masigom na mak thamoi kai khida bani mamitai mapira sadom sen thana nung sab singlai gi shoklaba haksang maphamadu da tan kho khongi kapli amai batole maruluk tharaga magi Moy laka nung da haksang nung da suyaw riba mi kong irel pumayol sidab sa mga aire nung saba singlay nung siraw mong mata makhoy taway mirel bukan bira masigi da magtas mahak hayang highlight na singlay sibu tagat pagaloy na mamita mapira siya mata masida mo ring singlay do pay sila laga nung saba singlay buying mahaksa mapita na masagi matupum na mag-ipakpaksin na mahaksa nung saba singlay mafamda Nuai taba pongdok Asom na Yay kore masyang pay na sa tao koyom lai dun Makaupong nok na Kaya dun ngay na kumahiya mago Tayang mayoy singtum na tak na halim Asom na Matam di adu magliya palay na hausin kiban Numisigi numitang niya matam oy silagli Adu ba hausik pao ba amay ba tolendi Kuro kudak kulaga nung saba singlay Gitaway yaw draba haksang adu da Si na ko na mamitegi mapira siya balipti Sa tao ko koyom lai Masa pao sok taraman Taba singlay Amay ba tolen gitamoy lakanong da pao riba minung siya sigum
มีกุกมีเรียลปุ่งมาโยสีดับนันดิคารมนันดิพาวรวันทำโอยละกานุงดกิอามายบะตัวเลนะสิบุเทมจินจาร์กไอ้กินุงชีระบะลังโอลังได้มาสิโอยริบะอามายบะตัวเลนมาทำเสียอาหิงกิมาทำโอยรักละกันเทียงเลยทว่ายังตรบหักช่างสิบการำนายคอยกคอยนั่งลอยนัดที่นับยากันนังกินุงชีระบะมารูปอาศิกิชีระบะชีบะหักช่างไอ้คอยนี่บุกันนับกิดามักตามาหักมาทวายนับปอนทับปีกระบะมารูปอาศิกิดามักตานังนับมาท้องมังมาดูปังทบปีโรอีกายคุมนับอุลชีอาชีบะหักช่างสิบคอยนักโกนุนนาโกนุนไล่บสินะไอ้คอยนะมาหักผู้อามุขันนะมีรำเล่นสิดาปุรักปัชงามลามาคิมาฟัมดาอีกายคุมนับอุดปัชนัติมาสิดีการิมกัทายนับอุสิทาวายดับกิมาองยามาไอบัตเลนอามาไอบัตเลนมาไอมามิดปุ่งปุ่งปุ่มนับนุงซาบสิงไลหักช่างดุไลมาไอตกตักนัทำเลยกายาดสกทำไมท่องปูนสีริบะนุงซาบสิงไลดูแบบนี้ฮักกิมาตุงดาอามาไอบัตเลนผู้เอาไปลักเลหายเรื่องนุงซาบสิงไลสองสบานดูบ่เจ้าช่างละบะมาหักนะปั๊มเลหายเรื่องน้องปกปังมาชมดามากอดุมักลักมาคิมาตุงดามูเรงสิงไลดูสุอินารักเลยโลกตักอีปักไลจิสิงนะตัวบ้านนะป๊อบป๊อบยัยนี่อีทักนายนะเต็งเต็งละบะนุ่งสินนะอามาอีบัตุเลนเงสามาหักสังดายัยขลักปะพูดเชลักว่ามาทำสิดาอามาอีบัตุเลนมามิเตกิมาปีราชินบักขังอูดาขุดักตาโลกตักปัดกิคุวันปัดยาสิดาหักนะมากิมาให้สิจินนารีหายเรกะอีบักอดุมิดนะกุปเตลัยตาวรีอดุกนุ่งสาบสิงไลกินุ่งศิระบสาวงสบาลอดุฮาเจนมาปบตานะทุบสินบิริหายเรกะไลโรนุ่งอดุตามาหักนะขุดักตาไลโรจันกรีอดุมาทำโอยดูเด็กกับลิบันีนุ่งสาบสิงไลกิมองพัมไลริบตุกิมานักตะพัมละกะฮิกนะเต็งทานโอยมเรงสิงไลดูดิมาสีเลงดิแต่บางมีโรสุงงางกันนะตัวมินนั่นเลยทำโอยละกันนุ่งเด็กมีกบมีเรื่องปุ่งมาโยสีดับนะอามาอีเบตเลนไอ้กิมารุอามาอีเบตเลนลันพัมหายบสิดีไอ้คอยกิพานามารุโอยนะปุ่นสิสุปนุ่งสังนะคงลอยปลอยนะลอยนะรักลมียามโอยระบสุทารายนะสังอาหัดปกุมสังอาสีปกุมสีบันีอดุบทารายนะนุ่งสาวสิงไลนะฮาริยามดสีเขียวดินัตติไอ้คอยนี่กิทวายตะบุกันจาระบดีหายนะมาหักมาสามักิมาทวายกัทุกเสกิบันอดุนอามาอีเบตเลนไอ้นะหายกันดาวดีทับกอามาตาวบดาอาสาวบนามังทาระกตาวระบดีมังจาบันเห็นกันหายบสิไกดังดะกาวนังนะสัตว์บุคอยมไลกิมาฟัมดะสาวรีบันหายนะนุกสิติมามังทานะไปสิลิรุบดูกยาสาวบะช่วยบะมาชูอุคัลมาปุ่งพานะตานะบะหายนะมีกบมีเรื่องปุ่งไม่เอาสีจะไปสินะทอกจิลสัตว์บุคอยมไลสุมากิอีเข่งเตยระบายายคุริมาสิงจังก็โลกตาอีปากสินะปุ่งซ้ำหายเรกะมังตักันกระบักคุณยามาปาดูตะลงน้ำมาเลี้ยมเลยใบฮิตทาเรกะปวดทากเลยอามาอีเบตเลนโยกขลดามาคอยเนี่ยลังนะพานะบลักเสบังงามระบสุสัตว์บุคอยมไลนะปวดทาริงไงตุ้มลิงมาทำได้ดิคุดุมสันมังงามกันนี่หายบสิขังอดุพานะเยกนะบะโมโอยระบสุพานะมักตำทีบะโอยระบสุตุ้มลิฮิบลิงไงปวดทาริงมาทำมาคุตตะคุไลไปชาวมายุงยาเนี่ยเลี้ยปักริงไงมาทำได้ดิไอ้คอยคุดงสาบฟันฟังเลยหายนะสุโลนฟรัดโอนาดาลันดาบิยาดิคุดทับยาดิหายบสิอามาอีเบตเลนอาเซียตทาจาบันีอาเซียตวาชัมมาดูมังมาหักนะไอ้เงี้ยมาทำมาสิดาสัตว์บุคอยมไลบุหัดนิ่งลับสุคุดมสันนิ่งลับสุมาหักปังใบเลยรำดีไอ้เงี้ยสิมาไอ้เบตเลนมาชาดูเลยตาบยาดิสากันนี่ทักนี่ขังดาวมาใครดูนั่นแต่เลยรันมูริงสิงไลดิสุขรายดิกินไม่กันนักละมารวมนั่นคำดอริบะไอ้เงี้ยปุ่งบารุกิปุ่งคำยาวสิลักละมาทำมาสิดาตามยาเทลโคลคนจามีโอ้ยปุ่มนั่นมันอีสิสิใครนุ่งไงเนี่ยตุ้มนักอะดูมาทำมาสิดาทาร์มิงลาดูตุ้มบายาดข้าดมุกเชฟวางดมุกเชฟมาอะดูโอลังอุนชาวนั้นโอ้น่ะถอยเลย
마기 와컬시다수 따뜻한 칼리버시 라잉암마시 마기 오이바 방드바 따라바디 망 힘누나 라이로바기 까리디 카나르반 부방 슈드라바 마마 바는 나우기 나콘드리바 마학티 까라마 미오이바나 탁한 깐나 칸가니 탁한 타나 칸바 따바디 마시기 와칼라시다 리싱 오이드나 마 와칼라이나 하이브도 나레 나 이오이 오이바 마카이 아잉 마시다 딱나 마학 하우갈라이 카왕 이잉 마하이 마이 로이나 tumna hipnaraga laibada ori ngasidi mayom bisumaka tuminadri mapa tole lai trabadina mama losiga oina mayom bisusu tumina khaban tharming lado maki pitlaba khangpok saribadugi manung adomdagi tapna thore khangpok adugi mamangda mak makhong bukolado thupchinna phamlaga nongmadula ti athakta thogliba thajam hakpu yin wakalda se mon moni thajigi tainglaba mangala sinama sada yaiba maki wakalaina wakal samam nabadu khara inthagadra hairaga hena duma pangal phagalakpugum tawye wakaladu tatna laingama sigidama khalli apisnaga laingamga sungsoi soidana maralu hongkragani haiba simade wa sulaungrabani kullasida laiba kunja singa sidi lala se loiba maral saudul honglagani hai madumong tharmingla kunja miyam sigi mamangsu ma phongna thokduna amaga loina basu ngamdre mamangi matamda kunja miyam su khanglibani ma ka laingamga lainaramliba mariyadusu asi khakta sunatan mifutta paitine kayara khanjen otpiramlaba tharminglan aing isu khullaba matam asid ma wakhalladnu puba thang mangamdabadagi tapna ma ki khangpoktugi mamangda phamlamadagi turel torbala domna thogli mamitasu perang sentari makoi khulla sibu koliba lining thaudunasu sanglendu-dagi ori inayoibiya siri karima tauno magi l'oreal ko yaya siri yaudrena karam tauriba makokti yauda masa ngakta l'oreal torbala somda satkriba sibu kan mangam loi daurido khulla sibu ngakliba khun ngakpa ainadi magi makoksi sa kredana kinmu laimuna apuna ba mana puredna nupi masasi oh nungsida ko tatho tanaurabi nupi masa haiden lining thaudusu sona nungaitana lairi sanglenduda matamasida khamauda tharmingladu turel turbandu para laklaga makhong adu khajiko phaba taudi turen turbandu-dagi ising irei kanna senthaiba turel laiji ironu-maduda phan launa songthak ngasigi ahing ngasidi kari matawnu khangde turel irei su uru laisan irei kanna si taibang miyoi ba charagani haiden turel sibu kolibi lairi miasina halbara khangde lairi miasina su kullasigi kunja amata soidan ngamdana ba mahakna su masaruk yana ngakpiraga laiba adu tharmingla simadi mahakna naukonduna thamba ngamdari taibang miyoi ba ama oibagi mathwai mami mapal thoklaba taibang ngama oibanina turela sibu kolibi lairi mi mahakna su harau lobo oina thop matam de lepa laitana satki nonga laklaba matam nipi singa dungan na hagot nari hairega khulapi lusi asina amadagi amada manak ta satlaga mahakna asumna tausi haina thawa ingkhang singdo semthok nai haina mahakna lusing purel oina tabak nom ado monga saidagi tharmingla asidi hawgalakpagi mami ude maki khangpoktu-dagi thorakpagi samilla mata phangdi haina khangpok aduda changlomadi thongsu yang hanglaga lairammi manung aduda tharmingla su lairamdri adu bulusi toin hena khallude thangnaba singmala somda mideng tamba satcharambasu yaida haina khantoi ayuk nganta asida adu kunja madagi anidagi o murum sona karigumba wahai amadi sandoknaragani makhoi turel torbala somda kullasgi wangma somda kanagumba amagi asiba haksang amadi tauduna lehawi masibu atopa khullamadagi hingsa itambana
อ้วนในวิดุนะฮัตปีบดกีอาชีบากช่างสิตุเรลกีอิสิงอาศิดานุมักเตาทะเลลิบะซาลาไฮเดนขันว่าฟังมาดูลูซี่กีมันอาคงดสิโอจิงนาบะมากลอยนันตุเรลตัวบ้านาดุมดาทุลกมาทำได้อุมาคอยคุยมาป้าสิริขจิกชาทุลกตุเรลกีตัวบ้าละมาดานาปีสิงนังกายาฮาวริบดุกีมารักฮักช่างมุอิสิงดูอุปชันอิตาอุตาวเลยริบดุพิจารณาดูอุบดกีทาร์มิงลานิไฮบดุลูซี่ขังละมัน Lucy, kari su mek power lauramda lai mai de lek tharaga do makudak to wan thak. Ashum tauna ngasi gi numit asida. Tharming la disu lairam len tan kri mahaki aroi ba haibid oi khiram. Mama laitra punsi amagum masana khanjaduna. Masagi mathwai mere lasi masana manganja kri tharming la. Nakalamaromdana kamdori ayo yanda angan baside Shathobu koyum lai mai kai tamna amai batolen makutta yoling yai mehril sirong do pair muring singlai mak thak ta kai dong ma Shathobu koyum lai sin yakai rak patu ngai regale amai batolena se Shathobu koyum lai ge mafam dadi tarai ba ama oina thokla Adabu, mahang na Shathobu koyum lai ngamgadori basi, mahaki makuta pai ribe yoing yai mehril sirong basi kaktan. Shathobu koyum lai gi makutsu yai kore masingjang su kakpang namliba, hai na kan na mak thongna hanna. Shathobu koyum lai na hawala kadaba mamang duda, malang pan duda pai na tauraga layram, muring sing lai matagato. Ngihaki matungda Shathobu koyum lai yakahira. Makutta yai kore masingjang do pai riga makhatan, kun mi misam kaya su hat haul. Asi kakta sunatra miram lena sib mapung phana mangalagani hai bagi maungda. Hotnari. Amai ba tolendi. Makhang anu laibang amdre. Kari tau sige hai dana mang na taibang wakal sum khalak pada. Ay na mahang na la kada balam iba mang sidele labas mahang na usan da ba kangsin da ba sarga lairani. Karam na tau sige. Masige hingsay tambasibo. Mahapo amat taoy na ay na hat pangam ngada balalo ngado sanging kaya tau tu ni yengi asi haire moreng singlai nang na ay gi sa haksang asida kaidong sallaro mamangi matamda ay gi hisada na hang na kaidong badagi ay gi itigi ay hengalak podo madugum na nang na ay gi isada kaidong sanduna ay koy amat oy na lan theng na rasi Amai batolen ya thang phang madagi moreng singlai do mai khu amu woi mani loi tauna amai batolen ya maya da gara gara hai na chupchin paisin kri moreng singlai na amai batolen gi shama haksang de het paisin khibaga angakpat amai batolen gi saung sabala do hana ga manarak tri marai bak aduda machi ani sirong na pan khala masamuru pum na makshu Matrang kan wang saurba saung sabalado akiba piwa mamo oire kudaktani honglib amai batolen makutta yoling yai merel sirong do pairi hairega Shathobu koyum laidun usi thoyena makhata na kunjami yam tumna takna halibudugi mai kai tamna pai seli hairega amai batolena Shathobu koyum lai makut mangna pairi ba yai korema singjang adu ahumlak shubo oina ma Kudak asida aram tauri manu khangdi singjang asi mayai tigang mapa sapsan maki yoling yai mehril sirong basin kakthar adubu yam nangak ibadi yoling yai mehril sirong ba khulaya sin yai korema singjangi maya asida kakpa matamda yai korema singjang do siekmok laudri handak Ya, amai batolen nang na ay gi yai korema singjang asibu nangi kari su leitraba yote thangte manba pitrupik labak phula aiduna lakna bangam gani khanbra oiroi paroi labada amuk hanna ay gi mangga lep laraganu haibasu yadi adu oiba tarabadi aina tawraba thabak kase tungoi naram laga nang hana ha lage Siyahai Shathobu koyum lai su ariwa pangal pumno putok le hairega amai batolen asibu ha na ba pha na ba kayara kanjen honi adubo amai batolen su arai banat Shathobu koyum lai makut mangna masa khudum sanna pai gi ba pha gi ba nangau na ba haijan khada muk lai awang da muk lai kan no hona
ꯑꯗꯨꯕꯨ ꯍꯥꯟꯅꯗꯒꯤ ꯍꯦꯟꯅ ꯁꯔꯨꯛ ꯀꯌꯥ ꯊꯣꯛꯅ ꯑꯃꯥꯏꯕ ꯇꯣꯂꯦꯟꯁꯨ ꯃꯄꯥꯡꯒꯜ ꯀꯜꯂꯕ ꯁꯥꯊꯧꯕ ꯈꯣꯌꯨꯝ ꯂꯥꯏꯅ ꯆꯥꯎ ꯁꯥꯡꯂꯕ ꯌꯥꯏ ꯈꯨꯔꯦꯝꯕ ꯁꯤꯡꯖꯪ ꯑꯗꯨ ꯑꯃꯥꯏꯕ ꯇꯣꯂꯦꯟꯒꯤ ꯃꯥꯏꯀꯩ ꯇꯝꯅ ꯈꯪꯍꯧꯗꯨꯅ ꯅꯨꯡꯁꯤꯠꯀꯤ ꯃꯃꯥꯡ ꯊꯥꯅ ꯍꯥꯏꯊꯔꯛꯄꯗ ꯑꯃꯥꯏꯕ ꯇꯣꯂꯦꯟꯒꯤ ꯃꯈꯨꯠꯇ ꯄꯥꯏꯔꯤꯕ ꯌꯣꯠꯂꯤꯡ ꯌꯥꯏ ꯃꯩꯔꯦꯜ ꯁꯤꯔꯣꯡ ꯑꯗꯨꯅ ꯍꯟꯇꯛ ꯃꯨꯛꯇꯤ ꯇꯔꯥꯏꯅ ꯏꯉꯥꯛ ꯉꯥꯛ ꯑꯃꯥꯏꯕ ꯇꯣꯂꯦꯟ ꯈꯣꯡꯐꯝ ꯐꯥꯎꯕ ꯃꯅꯤꯡꯗ ꯅꯥꯝꯃ ꯍꯟꯗꯕ ꯈꯪꯂꯕ꯭ꯔꯗꯣ ꯅꯪꯒꯤ ꯌꯥꯏ ꯈꯨꯔꯦꯝꯕ ꯁꯤꯡꯖꯪ ꯑꯁꯤ ꯇꯔꯥꯏꯅ ꯑꯩ ꯌꯣꯠꯂꯤꯡ ꯌꯥꯏ ꯃꯩꯔꯦꯜ ꯁꯤꯔꯣꯡꯕ ꯁꯦꯟ ꯉꯥꯛ ꯌꯣꯇꯦꯛ ꯊꯥꯡꯇꯦꯛꯅ ꯍꯥꯏꯈꯤꯕ ꯍꯧꯖꯤꯛꯇꯤ ꯅꯪ ꯑꯩꯒꯤ ꯈꯨꯠꯂꯥꯏ ꯑꯁꯤꯒꯤ ꯃꯇꯤꯛ ꯃꯌꯥꯏ ꯈꯪꯂꯝꯂꯒꯅꯤ ꯑꯁꯤ ꯍꯥꯏꯔꯒ ꯑꯃꯥꯏꯕ ꯇꯣꯂꯦꯟꯅ ꯌꯣꯠꯂꯤꯡ ꯌꯥꯏ ꯃꯩꯔꯦꯜ ꯁꯤꯔꯣꯡꯕ ꯃꯇꯤꯛ ꯃꯌꯥꯏ ꯄꯨꯝꯅꯃꯛ ꯁꯤꯖꯤꯟꯅꯔꯒ ꯍꯤꯡꯁꯥꯕꯁꯤꯒꯤ ꯌꯥꯏ ꯈꯨꯔꯦꯝꯕ ꯁꯤꯡꯖꯪꯒꯤ ꯆꯦꯠꯅ ꯄꯥꯏꯔꯤꯕꯁꯤ ꯃꯈꯨꯠ ꯇꯥꯡꯗꯝ ꯈꯨꯠꯇꯣꯟꯗꯒꯤꯅ ꯄꯥꯃꯣꯝ ꯐꯥꯎꯕ ꯃꯇꯨꯞ ꯇꯔꯦꯠ ꯊꯕꯠ ꯊꯕꯠ ꯌꯥꯝꯅ ꯈꯣꯡꯂꯩ ꯊꯨꯅ ꯀꯛꯄꯅꯤ ꯑꯗꯨꯒꯤ ꯏꯔꯣꯏ ꯂꯣꯏꯕꯗ ꯁꯥꯊꯧꯕ ꯈꯣꯌꯨꯝ ꯂꯥꯏ ꯃꯊꯕꯛ ꯃꯄꯥꯁꯤꯗ ꯑꯃꯥꯏꯕ ꯇꯣꯂꯦꯟꯒꯤ ꯌꯣꯠꯂꯤꯡ ꯌꯥꯏ ꯃꯩꯔꯦꯜ ꯁꯤꯔꯣꯡꯕ ꯍꯥꯏꯔꯤꯕ ꯈꯨꯠꯂꯥꯏ ꯑꯁꯤꯅ ꯖꯤꯔꯥꯞ ꯊꯤꯟꯖꯤꯜꯂꯒ ꯈꯣꯏꯗꯧ ꯃꯄꯥ ꯐꯥꯎꯕ ꯂꯩꯃꯥꯏꯗ ꯆꯤꯡꯊꯔꯛꯄ ꯑꯗꯨ ꯄꯨꯝꯅꯃꯛ ꯑꯃꯥꯏꯕ ꯇꯣꯂꯦꯟ ꯐꯅ ꯀꯟꯅ ꯍꯣꯠꯅꯔꯕꯁꯨ ꯁꯥꯊꯧꯕ ꯈꯣꯌꯨꯝ ꯂꯥꯏꯗꯣ ꯍꯤꯡꯁꯥꯕꯒꯤ ꯃꯑꯣꯡ ꯖꯔꯥ ꯖꯔꯥ ꯃꯊꯟꯇ ꯑꯃꯨꯛ ꯍꯟꯖꯛ ꯍꯥꯟꯅꯒꯤ ꯐꯤꯕꯝ ꯑꯗꯨꯗ ꯂꯩꯈ꯭ꯔꯦ ꯑꯃꯥꯏꯕ ꯇꯣꯂꯦꯟ ꯑꯁꯥꯎ ꯈꯝꯕꯤ ꯍꯦꯟꯅ ꯍꯦꯟꯅ ꯃꯥꯏꯍꯧꯔꯛꯏ ꯃꯃꯩ ꯊꯪꯗꯗꯤ ꯑꯃꯥꯏꯕ ꯇꯣꯂꯦꯟꯅ ꯋꯥꯈꯜ ꯂꯧꯁꯤꯡ ꯑꯃ ꯈꯪꯂꯛꯂꯛꯏ ꯃꯥꯒꯤ ꯄꯥꯏꯃ ꯄꯨꯛꯅꯤꯡ ꯑꯁꯤꯗ ꯀꯅꯥꯒꯨꯝꯕ ꯑꯃꯅ ꯏꯟꯁꯤꯜꯂꯛꯄꯒꯤ ꯃꯑꯣꯡꯗ ꯃꯍꯥꯛ ꯈꯜꯂꯛꯂꯗꯅ ꯈꯨꯗꯛ ꯑꯁꯤꯗ ꯃꯍꯥꯛ ꯄꯟꯊꯗꯅ ꯃꯈꯨꯠꯇ ꯌꯣꯠꯂꯤꯡ ꯌꯥꯏ ꯃꯩꯔꯦꯜ ꯁꯤꯔꯣꯡꯕꯗꯨ ꯄꯥꯏꯔꯦ ꯍꯥꯏꯔꯒ ꯅꯨꯡꯁꯤꯠꯀꯤ ꯃꯃꯥꯡ ꯊꯥꯅ ꯁꯥꯊꯧꯕ ꯈꯣꯌꯨꯝ ꯂꯥꯏꯒꯤ ꯄꯨꯛ ꯈꯣꯏꯗꯧ ꯃꯄꯥ ꯑꯗꯨ ꯇꯝꯅ ꯄꯥꯏꯁꯤꯜꯂꯛ ꯈꯣꯏꯗꯧ ꯃꯄꯥ ꯑꯗꯨ ꯆꯞ ꯆꯥꯅ ꯌꯣꯠꯂꯤꯡ ꯌꯥꯏ ꯃꯩꯔꯦꯜ ꯁꯤꯔꯣꯡꯕꯗꯨꯅ ꯌꯨꯡꯈ꯭ꯔꯦ ꯃꯗꯨꯗꯒꯤ ꯃꯄꯥꯡꯒꯜ ꯀꯜꯂꯦ ꯊꯧꯔꯦ ꯍꯥꯏꯗꯨꯅ ꯂꯩꯔꯝꯂꯤꯕ ꯁꯥꯊꯧꯕ ꯈꯣꯌꯨꯝ ꯂꯥꯏꯗ ꯃꯍꯥꯛ ꯃꯁꯥꯗ ꯈꯪꯉꯝꯗ꯭ꯔꯕ ꯆꯩꯅꯥꯈꯨꯜ ꯑꯃ ꯐꯪꯕꯒꯨꯝ ꯇꯧꯔꯦ ꯑꯗꯨꯕꯨ ꯏꯈꯪ ꯈꯪꯍꯧꯗꯅ ꯁꯥꯊꯧꯕ ꯈꯣꯌꯨꯝ ꯂꯥꯏ ꯃꯁꯥꯒꯤ ꯑꯋꯥꯕ ꯄꯨꯝꯅꯃꯛ ꯈꯪꯖꯤꯜꯂꯦ ꯍꯥꯏꯔꯒ ꯑꯃꯥꯏꯕ ꯇꯣꯂꯦꯟ ꯍꯣꯏꯁꯤꯕꯨ ꯃꯄꯨꯡ ꯐꯥꯅ ꯃꯥꯡꯍꯜꯂꯒꯦ ꯍꯥꯏꯕꯒꯤ ꯃꯇꯥꯒꯨꯝꯅ ꯌꯥꯏ ꯈꯨꯔꯦꯝꯕ ꯁꯤꯡꯖꯪ ꯑꯗꯨ ꯋꯥꯡꯅ ꯋꯥꯡꯅ ꯊꯥꯡꯒꯠꯂꯒ ꯃꯍꯥꯛꯅ ꯑꯃꯨꯛ ꯂꯥꯟꯗꯥꯔꯛꯄ ꯍꯧꯔꯛ ꯑꯃꯥꯏꯕ ꯇꯣꯂꯦꯟꯕꯨ ꯍꯟꯖꯤꯟ ꯍꯟꯖꯤꯟ ꯆꯠꯈ꯭ꯔꯣ ꯅꯍꯥꯛꯀꯤ ꯂꯝꯕꯤ ꯌꯦꯡꯖꯔꯨꯔꯣ ꯍꯥꯏꯔꯕꯁꯨ ꯇꯣꯂꯦꯟꯅ ꯌꯥꯗꯕꯗꯒꯤ ꯄꯨꯝꯅꯃꯛ ꯊꯣꯔꯛꯂꯤꯕꯁꯤ ꯑꯗꯨꯕꯨ ꯑꯃꯥꯏꯕ ꯇꯣꯂꯦꯟꯅ ꯈꯣꯡꯂꯩ ꯊꯨꯅ ꯁꯥꯊꯧꯕ ꯈꯣꯌꯨꯝ ꯂꯥꯏꯒꯤ ꯃꯥꯏꯀꯩ ꯇꯝꯅ ꯄꯥꯏꯁꯤꯜꯂꯛꯂꯒ ꯃꯈꯣꯏ ꯑꯉꯝꯕꯤ ꯊꯥꯗꯅ ꯑꯃꯒ ꯑꯃꯒ ꯆꯥꯡ ꯌꯦꯡꯅ ꯃꯄꯥꯡꯒꯜ ꯄꯨꯊꯣꯛꯅ ꯆꯥꯏꯅꯔꯝꯃꯤ ꯑꯁꯨꯝꯅ ꯂꯦꯞꯄ ꯂꯩꯇꯅ ꯑꯃꯥꯏꯕ ꯇꯣꯂꯦꯟ ꯑꯃꯗꯤ ꯁꯥꯊꯧꯕ ꯈꯣꯌꯨꯝ ꯂꯥꯏ ꯃꯄꯥꯡꯒꯜ ꯑꯔꯩꯕ ꯃꯈꯩ ꯄꯨꯊꯣꯛꯅꯔꯒ ꯑꯁꯨꯝ ꯆꯥꯏꯅꯕꯅ ꯅꯨꯃꯤꯠ ꯃꯔꯤꯅꯤꯒꯤ ꯃꯇꯝ ꯍꯧꯖꯤꯟꯈ꯭ꯔꯦ ꯇꯨꯡꯒꯅꯤ ꯆꯥꯒꯅꯤ ꯈꯪꯗ꯭ꯔꯦ ꯑꯍꯤꯡ ꯅꯨꯡꯊꯤꯜ ꯅꯥꯏꯗ ꯁꯥꯊꯧꯕ ꯈꯣꯌꯨꯝ ꯂꯥꯏꯒ ꯑꯃꯥꯏꯕ ꯇꯣꯂꯦꯟ ꯑꯁꯤꯒ ꯑꯉꯛꯄ ꯃꯑꯣꯡꯗꯅꯤ ꯂꯝꯕꯥꯅꯔꯤꯕꯁꯤ ꯃꯃꯩ ꯊꯪꯗꯗꯤ ꯑꯃꯥꯏꯕ ꯇꯣꯂꯦꯟꯅ ꯄꯥꯝꯕꯩ ꯑꯃ ꯊꯤꯔꯛꯇꯨꯅ ꯁꯥꯊꯧꯕ ꯈꯣꯌꯨꯝ ꯂꯥꯏꯁꯤꯕꯨ ꯀꯔꯝꯅ ꯃꯥꯏꯊꯤꯕ ꯄꯤꯒꯗꯕꯅꯣ ꯍꯥꯏꯕꯗꯨ ꯈꯪꯖꯤꯜꯂꯛꯇꯕꯗꯒꯤ ꯃꯍꯥꯛꯅ ꯄꯥꯝꯕꯩ ꯃꯈꯜ ꯃꯈꯜ ꯊꯤꯅ ꯁꯥꯊꯧꯕꯕꯨ ꯂꯥꯛꯅꯅꯕ ꯍꯣꯠꯅꯔꯕꯁꯨ ꯄꯥꯝꯕꯩ ꯂꯩꯔꯛꯇꯕꯗꯒꯤ ꯀꯔꯤ ꯇꯧꯁꯤꯒꯦ ꯍꯥꯏꯗꯨꯅ ꯋꯥꯈꯜ ꯊꯥꯗꯕ ꯍꯧꯔꯦ ꯃꯥꯒꯤ ꯁꯥꯃ ꯍꯛꯆꯥꯡ ꯅꯨꯡꯗ ꯄꯣꯊꯥꯗꯨꯅ ꯆꯪꯗꯨꯅ ꯂꯩꯔꯤꯕ ꯃꯤꯀꯣꯛ ꯃꯤꯔꯦꯜ ꯄꯨꯛꯃꯌꯣꯜ ꯁꯤꯗꯕꯅ ꯑꯃꯥꯏꯕ ꯇꯣꯂꯦꯟꯗ ꯌꯦꯡꯅ ꯑꯁꯨꯝꯅ ꯍꯥꯏꯔꯝꯃꯤ ꯍꯦ ꯑꯃꯥꯏꯕ ꯇꯣꯂꯦꯟ ꯅꯨꯃꯤꯠ ꯆꯤꯡꯕꯨꯝ ꯍꯨꯝꯅꯤꯅꯤ ꯑꯍꯤꯡ ꯅꯨꯡꯁꯣꯏꯕ ꯇꯨꯝꯗꯅ ꯁꯥꯊꯧꯕ ꯈꯣꯌꯨꯝ ꯂꯥꯏ ꯍꯤꯡꯁꯥꯕꯁꯤꯒ ꯂꯝꯕꯥꯅꯔꯤꯕꯁꯤ ꯑꯗꯨꯕꯨ ꯍꯧꯖꯤꯛꯇꯤ ꯇꯤꯟꯊꯗꯨꯅ ꯂꯩꯕꯒꯤ ꯃꯇꯝ ꯅꯠꯇ꯭ꯔꯦ ꯄꯨꯡꯖꯥ ꯑꯃꯈꯛ ꯈꯦꯅꯈꯤꯕꯗ ꯅꯨꯃꯤꯠ ꯃꯍꯥꯛꯅ ꯈꯦꯅꯈꯤꯕꯗ ꯑꯩꯈꯣꯏ ꯑꯅꯤ ꯄꯨꯝꯅꯃꯛ ꯃꯥꯡ ꯇꯥꯛꯂꯒꯅꯤ ꯀꯔꯝꯅ ꯁꯥꯊꯧꯕ ꯈꯣꯌꯨꯝ ꯂꯥꯏꯁꯤꯕꯨ ꯑꯩꯈꯣꯏꯅ ꯈꯨꯗꯨꯝ ꯆꯟꯕ ꯉꯝꯒꯗꯕꯅꯣ ꯍꯥꯏꯕꯁꯤꯗ ꯑꯩꯈꯣꯏ ꯄꯨꯟꯅ ꯀꯣꯛ ꯆꯨꯡꯁꯤꯟꯅꯁꯤ ꯑꯃꯥꯏꯕ ꯇꯣꯂꯦꯟ ꯑꯗꯨꯕꯨ ꯑꯃꯥꯏꯕ ꯇꯣꯂꯦꯟ ꯑꯃꯅ ꯉꯥꯡꯕꯁꯨ ꯑꯃꯅ ꯇꯥꯗꯦ ꯃꯇꯝ ꯑꯁꯤꯗ ꯑꯃꯥꯏꯕ ꯇꯣꯂꯦꯟꯒꯤ ꯁꯥꯃ ꯍꯛꯆꯥꯡꯗꯒꯤ ꯆꯣꯡꯊꯣꯔꯛꯅꯤꯡꯂꯤ ꯃꯤꯀꯣꯛ ꯃꯤꯔꯦꯜ ꯄꯨꯡꯃꯌꯣꯜ ꯁꯤꯗꯕꯒ ꯑꯃꯥꯏꯕ ꯇꯣꯂꯦꯟꯒ ꯋꯥꯈꯜꯂꯣꯟ ꯆꯥꯟꯅꯔꯛꯇꯕꯁꯤꯗꯒꯤ ꯃꯤꯀꯣꯛ ꯃꯤꯔꯦꯜ ꯄꯨꯡꯃꯌꯣꯜ ꯁꯤꯗꯕ ꯑꯃꯥꯏꯕ ꯇꯣꯂꯦꯟꯒꯤ ꯃꯐꯝꯗ ꯌꯥꯝꯅ ꯁꯥꯎꯔꯝꯃꯤ ꯅꯣꯡ ꯅꯤꯅꯤꯗ ꯉꯥꯏꯔꯤ ꯇꯔꯦꯠꯅꯤ ꯁꯨꯒꯗꯕ ꯇꯔꯦꯠꯅꯤ ꯑꯁꯤ ꯁꯨꯈ꯭ꯔꯕꯗꯤ ꯁꯥꯊꯧꯕ ꯈꯣꯌꯨꯝ ꯂꯥꯏ ꯃꯈꯣꯏꯅ ꯈꯖꯤꯛ ꯐꯥꯎꯕ ꯂꯥꯛꯆꯕ ꯉꯝꯂꯣꯏꯗꯧꯔꯤ ꯁꯥꯊꯧꯕ ꯈꯣꯌꯨꯝ ꯂꯥꯏꯒꯤ ꯌꯥꯏ ꯈꯨꯔꯦꯝꯕ ꯁꯤꯡꯖꯪ ꯑꯗꯣ ꯃꯈꯣꯏꯒꯤ ꯃꯥꯏꯀꯩ ꯇꯝꯅ ꯍꯥꯏꯖꯤꯜꯂꯛꯏ ꯑꯃꯥꯏꯕ ꯇꯣꯂꯦꯟꯒꯤ ꯌꯣꯠꯂꯤꯡ ꯌꯥꯏ ꯃꯩꯔꯦꯜ ꯁꯤꯔꯣꯡꯕꯗꯨꯅ ꯐꯠ ꯉꯥꯛꯏ ꯁꯨꯝꯅ ꯑꯋꯥꯏꯀꯨꯝ ꯇꯧꯅ ꯃꯈꯣꯏ ꯑꯅꯤ ꯑꯁꯤ ꯀꯟꯅ ꯂꯝꯕꯥꯅꯔꯤ ꯃꯃꯩ ꯊꯪꯗꯗꯤ ꯑꯃꯥꯏꯕ ꯇꯣꯂꯦꯟꯅ ꯃꯍꯥꯛ ꯃꯄꯥꯡꯒꯜ ꯉꯥꯛꯇ ꯁꯥ ꯃꯄꯥꯡꯒꯜ ꯆꯥꯡꯌꯦꯡꯅꯅ ꯁꯥꯊꯧꯕ ꯈꯣꯌꯨꯝ ꯂꯥꯏꯒ ꯃꯨꯛꯅꯕꯒꯤ ꯃꯇꯝ ꯅꯠꯇ꯭ꯔꯦ ꯃꯍꯥꯛꯀꯤ ꯃꯍꯩ
ꯄꯨꯝꯅꯃꯛ ꯁꯤꯖꯤꯟꯅꯗꯨꯅ ꯑꯃꯥꯏ ꯁꯤꯂꯣꯟ ꯆꯠꯄꯒꯤ ꯃꯊꯧ ꯄꯨꯝꯅꯃꯛ ꯇꯧꯗꯨꯅ ꯁꯥꯊꯧꯕ ꯍꯥꯏꯔꯤꯕ ꯈꯣꯏꯌꯨꯝ ꯂꯥꯏꯁꯤꯕꯨ ꯂꯥꯛꯁꯤꯟꯗꯕ ꯌꯥꯔꯣꯏꯗꯧꯔꯤ ꯍꯥꯏꯕꯒꯤ ꯋꯥꯈꯜꯁꯤ ꯂꯥꯛꯂꯝꯃꯤ ꯁꯥꯎ ꯁꯥꯡꯂꯕ ꯁꯥꯊꯧꯕ ꯈꯣꯏꯌꯨꯝ ꯂꯥꯏꯗꯨꯁꯨ ꯉꯝꯂꯦ ꯍꯥꯏꯕꯒꯤ ꯃꯇꯥꯒꯨꯝ ꯑꯃꯥꯏꯕ ꯇꯣꯂꯦꯟꯁꯤꯕꯨ ꯍꯥꯠꯅꯕꯒꯤꯗꯃꯛꯇ ꯀꯌꯥꯔꯛ ꯍꯟꯅ ꯍꯣꯠꯅꯩ ꯑꯗꯨꯕꯨ ꯌꯣꯠꯂꯤꯡ ꯌꯥꯏꯃꯦꯔꯦꯜ ꯁꯤꯔꯣꯡ ꯈꯨꯠꯂꯥꯏ ꯑꯁꯤꯅ ꯃꯍꯥꯛꯅ ꯁꯥꯐꯨ ꯀꯟꯅ ꯊꯥꯔꯛꯂꯕꯁꯨ ꯇꯔꯥꯏꯅ ꯍꯦꯛ ꯉꯥꯛꯊꯣꯛꯈꯤ ꯃꯃꯩ ꯊꯪꯗꯗꯤ ꯄꯥꯝꯕꯩ ꯂꯩꯔꯛꯇꯕꯗꯒꯤ ꯁꯥꯊꯧꯕ ꯍꯥꯏꯔꯤꯕ ꯈꯣꯏꯌꯨꯝ ꯂꯥꯏ ꯑꯁꯤ ꯂꯝꯕꯤ ꯊꯤꯕ ꯍꯧꯔꯛꯂꯤ ꯃꯍꯥꯛ ꯌꯥꯏ ꯈꯣꯔꯦꯝꯕ ꯁꯤꯡꯖꯪ ꯑꯁꯤꯅꯁꯨ ꯅꯃꯨ ꯇꯥꯏꯕꯪ ꯑꯣꯏꯕꯁꯤ ꯁꯣꯛꯄ ꯉꯝꯗ꯭ꯔꯕꯅꯤꯅ ꯀꯔꯤ ꯇꯧꯁꯤꯒꯦ ꯍꯥꯏꯅ ꯑꯗꯨꯕꯨ ꯑꯃꯥꯏꯕ ꯇꯣꯂꯦꯟꯁꯨ ꯃꯍꯥꯛꯀꯤ ꯋꯥꯈꯜ ꯂꯧꯁꯤꯡ ꯄꯨꯝꯅꯃꯛ ꯆꯨꯡꯁꯤꯟꯅꯗꯨꯅ ꯃꯈꯨꯠꯅ ꯈꯨꯠꯂꯥꯏ ꯄꯥꯏꯅ ꯁꯥꯊꯧꯕ ꯈꯣꯏꯌꯨꯝ ꯂꯥꯏꯒ ꯁꯥꯃꯌꯨꯝ ꯌꯥꯔꯕꯁꯨ ꯃꯍꯥꯛꯀꯤ ꯄꯨꯛꯅꯤꯡ ꯋꯥꯈꯜ ꯑꯗꯨꯗꯤ ꯈꯣꯏꯌꯨꯝ ꯂꯥꯏꯃꯤꯠ ꯊꯥꯅ ꯁꯥꯊꯧꯕꯁꯤꯒꯤ ꯃꯁꯥꯒꯤ ꯀꯔꯝꯕ ꯑꯁꯣꯟꯕ ꯊꯣꯡ ꯂꯩꯕꯒꯦ ꯍꯥꯏꯕꯗꯨ ꯃꯃꯩ ꯊꯪꯗ ꯌꯦꯡꯂꯛꯂꯤ ꯃꯗꯨꯗꯒꯤ ꯈꯪꯂꯤ ꯁꯥꯊꯧꯕ ꯈꯣꯏꯌꯨꯝ ꯂꯥꯏꯒꯤ ꯑꯁꯣꯟꯕꯁꯤ ꯃꯥꯒꯤ ꯈꯣꯏꯗꯧꯅꯤ ꯍꯥꯏꯕꯁꯤ ꯄꯟꯊꯕ ꯂꯩꯇꯅ ꯑꯃꯥꯏꯕ ꯇꯣꯂꯦꯅ ꯁꯥꯊꯧꯕ ꯈꯣꯏꯌꯨꯝ ꯂꯥꯏꯅ ꯁꯥꯐꯨ ꯀꯟꯅ ꯍꯥꯏꯗꯔꯛꯂꯤꯕ ꯌꯥꯏ ꯈꯨꯔꯦꯝꯕ ꯁꯤꯡꯖꯪ ꯑꯗꯨ ꯈꯨꯗꯥꯡꯒ ꯄꯥꯟꯅꯅ ꯀꯛꯈ꯭ꯔꯦ ꯃꯍꯥꯛꯀꯤ ꯈꯨꯗꯥꯡꯒꯤ ꯁꯥꯗꯣꯡ ꯑꯗꯨꯒ ꯈꯔ ꯁꯧꯖꯤꯟꯅꯔꯛꯄ ꯁꯝꯖꯟꯅꯔꯛꯄ ꯃꯇꯝ ꯑꯁꯤꯗ ꯃꯍꯥꯛꯀꯤ ꯌꯣꯠꯂꯤꯡ ꯌꯥꯏꯃꯦꯔꯦꯜ ꯁꯤꯔꯣꯡ ꯑꯗꯨꯅ ꯃꯗꯨꯒꯤ ꯃꯌꯥꯏ ꯆꯞ ꯆꯥꯅ ꯆꯄꯤ ꯇꯥꯗꯨꯅ ꯊꯝꯈ꯭ꯔꯦ ꯑꯁꯤꯗꯒꯤ ꯃꯇꯥꯡ ꯇꯥꯟꯖꯥ ꯆꯞ ꯆꯥꯔꯤꯉꯩꯁꯤꯗ ꯑꯃꯥꯏꯕ ꯇꯣꯂꯦꯅ ꯌꯥꯏ ꯈꯨꯔꯦꯝꯕ ꯁꯤꯡꯖꯪ ꯑꯗꯨ ꯁꯤꯡꯖꯪꯈꯣꯛꯗꯨꯗ ꯇꯥꯞ ꯂꯥꯎꯅ ꯄꯥꯏꯔꯒ ꯈꯨꯗꯛꯇ ꯇꯥꯏꯕꯪ ꯃꯤꯑꯣꯏꯕ ꯑꯃꯅ ꯄꯥꯏꯕ ꯊꯨꯡꯕ ꯄꯥꯏꯕ ꯆꯞ ꯆꯥꯕ ꯊꯥꯡꯕ ꯉꯝꯕ ꯌꯥꯏ ꯈꯨꯔꯦꯝꯕ ꯁꯤꯡꯖꯪ ꯑꯃꯗ ꯊꯣꯛ ꯑꯣꯟꯊꯣꯛꯈ꯭ꯔꯦ ꯌꯣꯠꯂꯤꯡ ꯌꯥꯏꯃꯦꯔꯦꯜ ꯁꯤꯔꯣꯡ ꯑꯗꯨꯁꯨ ꯆꯥꯎ ꯁꯥꯡꯂꯕ ꯁꯥꯊꯧꯕ ꯈꯣꯏꯌꯨꯝ ꯂꯥꯏꯒꯤ ꯃꯈꯨꯠ ꯃꯄꯥꯗꯨ ꯆꯞꯅ ꯆꯄꯤ ꯊꯥꯗꯨꯅ ꯂꯩꯕꯗꯨ ꯃꯍꯥꯛꯁꯨ ꯀꯨꯏꯅ ꯂꯩꯕ ꯉꯝꯂꯛꯇ꯭ꯔꯦ ꯁꯥꯊꯧꯕ ꯈꯣꯏꯌꯨꯝ ꯂꯥꯏꯅ ꯃꯈꯨꯠꯇꯨꯗ ꯆꯪꯁꯟꯅ ꯂꯩꯔꯤꯕꯗꯨ ꯁꯠꯂꯒ ꯂꯥꯛꯇꯨꯅ ꯂꯪꯉꯤ ꯑꯁꯨꯝꯅ ꯂꯩꯔꯤꯉꯩ ꯁꯥꯊꯧꯕ ꯈꯣꯏꯌꯨꯝ ꯂꯥꯏꯅ ꯑꯃꯥꯏꯕ ꯇꯣꯂꯦꯟ ꯃꯃꯤꯠ ꯈꯥꯅ ꯌꯦꯡꯅꯤꯡꯉꯦ ꯑꯃꯥꯏꯕ ꯇꯣꯂꯦꯟ ꯃꯥꯒꯤꯁꯨ ꯂꯩꯖꯕ ꯃꯄꯥꯡꯒꯜ ꯃꯇꯤꯛ ꯃꯌꯥꯏ ꯄꯨꯝꯅꯃꯛ ꯄꯨꯊꯣꯛꯂꯒ ꯁꯥꯐꯨ ꯀꯟꯅ ꯌꯥꯏ ꯈꯨꯔꯦꯝꯕ ꯁꯤꯡꯖꯪ ꯑꯗꯨ ꯂꯥꯛꯇꯨꯅ ꯂꯪꯉꯛꯄ ꯁꯤꯡꯖꯪ ꯑꯗꯨ ꯎꯔꯨ ꯂꯩꯅ ꯄꯥꯏꯁꯤꯜꯂꯛꯂꯒ ꯁꯥꯊꯧꯕ ꯈꯣꯏꯌꯨꯝ ꯂꯥꯏꯒꯤ ꯃꯕꯨꯛ ꯈꯣꯏꯗꯧ ꯃꯄꯥ ꯆꯞ ꯆꯥꯅ ꯌꯨꯡꯈ꯭ꯔꯦ ꯀꯔꯝꯕ ꯊꯣꯛꯂꯒꯗ꯭ꯔꯤꯕ ꯈꯣꯏꯗꯧ ꯃꯄꯥ ꯆꯞ ꯆꯥꯅ ꯌꯥꯏ ꯈꯨꯔꯦꯝꯕ ꯁꯤꯡꯖꯪꯅ ꯌꯨꯡꯈ꯭ꯔꯤꯕ ꯁꯥꯊꯧꯕ ꯈꯣꯏꯌꯨꯝ ꯂꯥꯏꯗꯨ ꯃꯤꯠꯅ ꯀꯨꯞꯄꯗ ꯃꯥꯂꯦꯝ ꯂꯩꯃꯥꯏꯗ ꯃꯁꯥꯗꯨ ꯕꯣꯝ ꯂꯥꯎꯅ ꯍꯥꯏꯊꯈ꯭ꯔꯦ ꯁꯥꯊꯧꯕ ꯈꯣꯏꯌꯨꯝ ꯂꯥꯏ ꯃꯇꯝ ꯑꯁꯤꯗ ꯈꯪꯍꯧꯗꯅ ꯑꯃꯥꯏꯕ ꯇꯣꯂꯦꯟꯁꯨ ꯁꯥꯊꯧꯕ ꯈꯣꯏꯌꯨꯝ ꯂꯥꯏꯅ ꯍꯥꯏꯊꯔꯤꯕꯗꯨꯒꯤ ꯃꯥꯏꯀꯩ ꯇꯝꯅ ꯄꯥꯏꯁꯤꯜꯂꯛꯂꯒ ꯈꯣꯏꯗꯧ ꯃꯄꯥꯗ ꯌꯨꯡꯈ꯭ꯔꯤꯕ ꯌꯥꯏ ꯈꯨꯔꯦꯝꯕ ꯁꯤꯡꯖꯪ ꯑꯗꯨ ꯁꯠꯂꯒ ꯍꯟꯖꯤꯟ ꯂꯦꯞꯄ ꯂꯩꯇꯅ ꯁꯥꯊꯧꯕ ꯈꯣꯏꯌꯨꯝ ꯂꯥꯏꯁꯤꯒꯤ ꯃꯕꯨꯛꯇꯨꯗꯒꯤꯅ ꯀꯣꯛꯇꯣꯟ ꯐꯥꯎꯕ ꯌꯥꯏ ꯈꯨꯔꯦꯝꯕ ꯁꯤꯡꯖꯪ ꯑꯗꯨꯅ ꯆꯣꯞ ꯍꯥꯏꯅ ꯌꯥꯜꯂꯤ ꯑꯁꯨꯝꯅ ꯇꯔꯥꯏꯅ ꯈꯣꯏꯌꯨꯝ ꯂꯥꯏꯃꯛꯅ ꯐꯥꯎꯕ ꯂꯥꯛꯅꯕ ꯉꯝꯗ꯭ꯔꯕ ꯇꯝꯊꯤꯔꯕ ꯁꯥꯊꯧꯕ ꯍꯥꯏꯔꯤꯕ ꯈꯣꯏꯌꯨꯝ ꯂꯥꯏꯁꯤ ꯑꯃꯥꯏꯕ ꯇꯣꯂꯦꯟ ꯅꯨꯃꯤꯠ ꯆꯤꯡꯒꯨꯝ 8 ꯌꯧꯗ꯭ꯔꯤꯉꯩ ꯃꯇꯝ ꯑꯁꯤꯗ ꯃꯍꯥꯛꯀꯤ ꯃꯈꯨꯠꯇ ꯃꯍꯥꯛꯀꯤ ꯂꯥꯏꯃꯤꯠ ꯊꯥꯗꯨꯅ ꯌꯦꯡꯉ ꯄꯥꯏꯔꯛꯀꯤ ꯂꯧꯁꯤꯡꯅ ꯈꯣꯏꯗꯧ ꯃꯄꯥꯗꯨꯗꯒꯤꯅ ꯀꯣꯛꯇꯣꯟ ꯐꯥꯎꯕ ꯖꯣꯞ ꯌꯥꯅ ꯃꯍꯥꯛꯀꯤ ꯂꯣꯏꯅꯕ ꯃꯍꯥꯛꯀꯤ ꯈꯨꯅꯦꯁꯥ ꯑꯣꯏꯔꯤꯕ ꯅꯣꯡꯁꯥꯕꯁꯤꯡ ꯂꯩ ꯍꯥꯠꯈꯤꯕꯒꯤꯗꯃꯛꯇ ꯂꯃꯟ ꯈꯨꯝꯅ ꯁꯥꯊꯧꯕ ꯈꯣꯏꯌꯨꯝ ꯂꯥꯏꯒꯤ ꯃꯀꯣꯛ ꯇꯪꯈꯥꯏ ꯇꯥꯅ ꯈꯥꯏꯔꯛꯄꯅꯤ ꯁꯤꯡꯖꯪꯅ ꯁꯤꯡꯖꯥꯛ ꯍꯥꯏꯕꯒꯨꯝꯅ ꯃꯁꯤ ꯂꯣꯏꯔꯛꯄꯗ ꯃꯁꯥ ꯄꯣꯞ ꯇꯥꯅ ꯑꯃꯥꯏꯕ ꯇꯣꯂꯦꯟ ꯃꯥꯂꯦꯝ ꯂꯩꯃꯥꯏꯗ ꯃꯍꯥꯛꯁꯨ ꯂꯣꯡꯅ ꯇꯥꯅ ꯁꯥꯊꯧꯕ ꯈꯣꯏꯌꯨꯝ ꯂꯥꯏꯒꯤ ꯃꯁꯥꯗꯒꯤ ꯆꯦꯟꯊꯔꯛꯂꯤꯕ ꯏꯆꯦꯜ ꯃꯊꯛ ꯑꯗꯨꯗ ꯃꯍꯥꯛꯁꯨ ꯅꯨꯡꯉꯥꯏꯕ ꯐꯣꯡꯗꯣꯛꯂꯤ ꯂꯩꯈꯤꯗ꯭ꯔꯕ ꯃꯍꯥꯛꯀꯤ ꯃꯔꯨꯞ ꯅꯣꯡꯁꯥꯕꯁꯤꯡ ꯂꯥꯏꯒꯤ ꯃꯐꯝꯗ ꯆꯥꯎꯊꯣꯛꯆꯕꯁꯨ ꯄꯣꯛꯂꯝꯃꯤ ꯑꯃꯥꯏꯕ ꯇꯣꯂꯦꯟ ꯑꯗꯨꯕꯨ ꯃꯍꯥꯛꯅ ꯂꯥꯟꯗꯥꯕ ꯍꯧꯔꯛꯂꯤꯕ ꯃꯔꯨ ꯐꯪꯅ ꯃꯥꯡꯍꯟꯅꯕ ꯍꯣꯠꯅꯔꯛꯂꯤꯕꯁꯤ ꯑꯗꯨꯕꯨ ꯇꯁꯦꯡꯅ ꯑꯃꯥꯏꯕ ꯇꯣꯂꯦꯟ ꯑꯁꯤꯅ ꯁꯥꯊꯧꯕ ꯈꯣꯏꯌꯨꯝ ꯂꯥꯏꯁꯤ ꯈꯛꯇ ꯅꯠꯇꯦ ꯑꯇꯣꯞꯄ ꯇꯝꯊꯤꯔꯕ ꯈꯣꯏꯌꯨꯝ ꯍꯤꯡꯁꯥꯕ ꯀꯌꯥꯁꯨ ꯂꯥꯟ ꯁꯣꯛꯅꯒꯗꯕ ꯋꯥꯠꯂꯤ ꯑꯗꯨꯕꯨ ꯃꯍꯥꯛꯀꯤ ꯃꯁꯥ ꯑꯁꯤꯗ ꯃꯍꯥꯛꯀꯤ ꯃꯔꯨꯞ ꯅꯣꯡꯁꯥꯕꯁꯤꯡ ꯂꯥꯏ ꯂꯩꯈꯤꯗꯕ ꯃꯤꯀꯨꯞꯁꯤꯗꯒꯤ ꯃꯍꯥꯛꯀꯤ ꯋꯥꯈꯜ ꯃꯕꯨꯛꯅꯤꯡꯗ ꯂꯩꯖꯔꯝꯕ ꯄꯨꯝꯅꯃꯛ ꯑꯗꯨ ꯇꯨꯡꯑꯣꯏꯅꯕꯒꯨꯝ ꯊꯣꯛꯂꯔꯦ ꯑꯃꯥꯏꯕ ꯇꯣꯂꯦꯟꯒꯤ ꯃꯑꯣꯡ ꯃꯇꯧ ꯃꯍꯥꯛꯅ ꯈꯜꯂꯤꯕ ꯋꯥꯈꯜ ꯑꯁꯤꯅ ꯃꯄꯨ ꯃꯍꯥꯛꯀꯤ ꯀꯨꯝꯍꯩ ꯑꯁꯤ ꯅꯥꯀꯜ ꯑꯃꯔꯣꯝꯗ ꯊꯩꯗꯨꯅ ꯆꯠꯈ꯭ꯔꯒꯗ꯭ꯔꯥ ꯍꯥꯏꯗꯅ ꯈꯣꯏꯌꯨꯝꯁꯤꯡ ꯑꯁꯤꯅꯁꯨ ꯃꯤꯄꯥꯏꯖꯕ ꯄꯣꯛꯂꯝꯃꯤ